ꯑꯌꯨꯛꯀꯤ ꯃꯇꯝꯅꯤ꯫ ꯂꯩꯁꯅꯥ ꯃꯀꯨꯕꯣꯛ ꯃꯅꯦꯝꯕꯣꯛꯀꯤ ꯆꯥ ꯄꯨꯗꯨꯅ ꯃꯌꯥꯏ ꯀꯥꯗ ꯂꯥꯛꯂꯤ꯫ ꯄꯥꯕꯨꯡ, ꯆꯥ꯫ ꯊꯝꯃꯣ, ꯊꯝꯃꯣ ꯁꯤꯗ꯫ ꯏꯃꯥ, ꯆꯥ꯫ ꯂꯩꯁꯅꯥꯅ ꯍꯥꯏꯕꯒ ꯅꯪꯈꯤꯗ꯭ꯔꯦ꯫ ꯃꯅꯦꯝ ꯂꯣꯏꯗꯥꯡꯅ ꯍꯥꯏꯐꯦꯠ ꯁꯨꯛꯂꯒ ꯐꯠ ꯊꯠꯂꯛꯏ꯫ ꯌꯥꯔꯦ, ꯑꯩꯒꯤꯗꯤ ꯄꯤꯔꯝꯃꯅꯨ꯫ ꯂꯩꯁꯅꯥ ꯃꯅꯦꯝꯒꯤ ꯃꯇꯧꯗꯨꯗ ꯋꯥ ꯃꯈꯥ ꯇꯥꯔꯝꯗ ꯃꯅꯦꯝꯒꯤ ꯆꯥ ꯑꯗꯨ ꯇ꯭ꯔꯦ ꯑꯗꯨꯗ ꯍꯥꯞꯂꯒ ꯄꯨꯁꯤꯜꯂꯛꯏ꯫ ꯂꯣꯀꯦꯟꯅ, "ꯀꯩꯅꯣ ꯃꯃꯥ, ꯅꯪꯅ ꯍꯧꯖꯤꯛ ꯇꯧꯔꯤꯕ ꯃꯑꯣꯡꯗꯣ? ꯅꯪꯅꯦ ꯐꯥꯒꯤ ꯐꯥꯒꯤꯗꯒꯤ ꯀꯩꯅꯣꯝ ꯇꯧꯔꯦꯀꯣ?" ꯂꯣꯏꯗꯥꯡ ꯈꯣꯟ ꯀꯜꯂꯞ, "ꯇꯧꯗꯗꯤ ꯀꯩꯅꯣ, ꯇꯧꯅꯕ ꯁꯤꯜꯂꯤꯅꯤ꯫ ꯅꯍꯥꯟꯅ ꯃꯁꯥꯅ ꯈꯪꯕ ꯌꯥꯔꯦꯅ꯫ ꯃꯤꯒꯤ ꯏꯟꯒꯤ ꯏꯔꯥꯡ ꯃꯑꯣꯡ ꯃꯇꯧ ꯈꯪꯗ꯭ꯔꯗꯤꯅꯦ, ꯋꯥꯍꯩꯅ ꯐꯣꯡꯗꯣꯛꯄ ꯇꯥꯕ꯫ ꯃꯥꯕꯨ ꯍꯧꯖꯤꯛ ꯀꯔꯤꯗ ꯆꯟꯅꯗꯧꯔꯤꯒꯦꯕ? ꯃꯣꯏ ꯄꯥꯕꯨꯡ, ꯑꯩ ꯋꯥ ꯃꯈꯥ ꯇꯥꯅꯤꯡꯗ꯭ꯔꯦꯀꯣ꯫ ꯃꯣꯏ ꯄꯥꯕꯨꯡꯁꯨꯅꯦ, ꯈꯤꯠ ꯇꯧꯕꯤꯔꯛꯀꯅꯨ꯫ ꯁꯥꯎꯕꯨ ꯁꯥꯎꯗ꯭ꯔꯕꯅꯤ ꯑꯩꯁꯦ꯫ ꯀꯅꯥꯒꯨꯝꯕ ꯃꯅꯦꯝ ꯑꯃ ꯑꯣꯏꯔꯝꯂꯕꯗꯤꯅꯦ, ꯂꯥꯛꯇꯅ ꯏꯟꯈ꯭ꯔꯗꯕꯅꯤ꯫" "ꯀꯔꯤꯅꯣꯅꯦ ꯃꯃꯥ, ꯅꯃꯧ ꯅꯨꯄꯤ ꯇꯥꯅꯤꯅꯦ꯫ ꯑꯩ ꯀꯤꯔꯦꯀꯣ ꯅꯪꯒꯤ ꯃꯑꯣꯡꯁꯦ ꯁꯨꯝ꯫" "ꯌꯥꯔꯦ ꯃꯣꯏ ꯄꯥꯕꯨꯡ, ꯈꯟꯅꯕ ꯌꯥꯝ ꯍꯧꯔꯛꯀꯅꯨ꯫ ꯑꯩꯅ ꯍꯥꯏꯔꯤꯁꯦ ꯑꯁꯦꯡꯕꯅꯤ꯫ ꯍꯣꯏ, ꯑꯩꯁꯨ ꯍꯥꯟꯅꯅꯦ, ꯃꯥꯕꯨ ꯍꯥꯟꯅ ꯌꯥꯝ ꯅꯨꯡꯁꯤꯔꯝꯃꯤ꯫ ꯑꯗꯨꯕꯨ ꯍꯧꯖꯤꯛꯇꯤꯅꯦ, ꯀꯥꯟꯅꯐꯝ ꯈꯪꯗ꯭ꯔꯕ ꯄꯥꯝꯕꯤ ꯑꯃ ꯑꯣꯏꯔꯛꯂꯕꯅꯤꯅꯅꯦ, ꯑꯩ ꯃꯥꯕꯨ ꯅꯨꯡꯁꯤꯕ ꯉꯝꯃꯣꯏ꯫" "ꯍꯩꯃꯥ, ꯍꯩꯃꯥ, ꯁꯤꯗꯤ ꯄꯨꯔꯥ ꯍꯦꯟꯖꯜꯂꯝꯃꯦꯅ꯫" "ꯗꯗꯥ, ꯁꯪꯒꯣꯝ ꯂꯩꯔꯦ꯫" "ꯑꯗꯨꯗ ꯊꯝꯃꯣ꯫" ꯃꯉꯥꯜ ꯁꯪꯒꯣꯝ ꯑꯗꯨ ꯃꯉꯥꯜꯒꯤ ꯃꯅꯥꯛꯇ ꯊꯝꯂꯝꯂꯕ ꯃꯇꯨꯡ, ꯀꯥ ꯑꯗꯨꯗꯒꯤ ꯊꯣꯛꯈꯤꯒꯦ ꯍꯦꯛ ꯇꯧꯕꯒ, "ꯉꯥꯏꯈꯣ, ꯀꯩꯗꯧꯔꯦ?" ꯃꯉꯥꯜ ꯃꯊꯧ ꯇꯧꯔꯝꯕꯗꯨꯗꯒꯤ ꯆꯞ ꯂꯦꯞꯂꯒ ꯂꯩꯁꯅꯥꯗ ꯌꯦꯡꯂꯒ ꯍꯥꯏꯔꯛꯄꯅꯤ꯫ ꯃꯉꯥꯜ ꯐꯃꯨꯡꯗ ꯐꯝꯂꯝꯕꯗꯒꯤ ꯐꯨꯛ ꯍꯧꯒꯠꯂꯒ ꯂꯩꯁꯅꯥꯒꯤ ꯅꯥꯛꯇ ꯂꯥꯛꯏ꯫ "ꯀꯩꯗꯧꯔꯦ ꯍꯥꯏꯌꯣ? ꯅꯪ ꯉꯁꯤ ꯀꯩꯗꯧꯔꯨꯔꯦ?" ꯂꯩꯁꯅꯥ ꯅꯣꯛꯐꯦꯠ ꯇꯧꯅ, "ꯀꯩꯁꯨ ꯇꯧꯗꯤꯌꯦ ꯗꯗꯥ꯫" "ꯆꯤꯟ ꯊꯤꯒꯅꯨ꯫ ꯍꯥꯏꯌꯣ, ꯅꯪ ꯉꯁꯤ ꯀꯩꯗꯧꯔꯦ ꯂꯩꯁꯅꯥ? ꯗꯗꯥꯗꯗꯤ ꯋꯥ ꯂꯣꯠꯄ ꯌꯥꯗꯦ꯫ ꯃꯗꯣ ꯑꯩꯒꯤ ꯑꯁꯥꯎꯕꯅꯦ꯫" ꯂꯩꯁꯅꯥ ꯃꯄꯤ ꯏꯔꯥ ꯆꯦꯜꯂꯒ, "ꯗꯗꯥ, ꯑꯩꯁꯦ ꯌꯥꯝ ꯃꯇꯤꯛ ꯆꯥꯗꯦꯀꯣ꯫" "ꯀꯅꯥꯒꯤ ꯃꯇꯤꯛ ꯆꯥꯗꯕ?" "ꯀꯩꯁꯨ ꯇꯧꯗꯦ꯫ ꯑꯩ ꯀꯨꯝꯃꯒꯦ ꯗꯗꯥ꯫" "ꯃꯗꯨꯅ ꯌꯥꯔꯗ꯭ꯔꯣ?" ꯂꯩꯁꯅꯥ ꯈꯣꯡꯗꯨ ꯍꯦꯛ ꯊꯥꯡꯒꯦ ꯇꯧꯕꯒ ꯃꯉꯥꯜꯅ ꯍꯥꯏꯔꯛꯄꯅꯤ꯫ "ꯏꯃꯥꯅ ꯅꯉꯣꯟꯗ ꯀꯔꯤ ꯍꯥꯏꯔꯛꯏ?" "ꯀꯩꯁꯨ ꯍꯥꯏꯗꯤꯌꯦꯗ꯫" ꯃꯉꯥꯜ ꯅꯣꯛꯂꯒ, "ꯑꯩꯁꯦ ꯑꯗꯨꯛ ꯌꯥꯝ ꯄꯪꯕ ꯃꯤ ꯅꯠꯇꯦ ꯂꯩꯁꯅꯥ꯫ ꯅꯪꯅ ꯉꯁꯤ ꯉꯔꯥꯡ ꯅꯪꯒꯤ ꯃꯥꯏꯊꯣꯡꯗ ꯇꯥꯔꯛꯂꯤꯕ ꯅꯤꯡꯉꯝꯗꯕ ꯑꯋꯥꯕꯒꯤ ꯃꯃꯤ ꯑꯗꯣ ꯗꯗꯥꯅ ꯈꯪꯂꯝꯃꯣꯏꯅ ꯈꯟꯕ꯭ꯔꯥ?" ꯂꯩꯁꯅꯥ ꯈꯥꯡꯖꯤꯟꯗꯨꯅ ꯊꯝꯂꯝꯕ ꯃꯄꯤ ꯑꯗꯨ ꯈꯥꯡꯕꯒꯤ ꯄꯥꯡꯒꯜ ꯂꯩꯇ꯭ꯔ ꯃꯥꯜꯂꯦ, ꯃꯅꯤꯡ ꯇꯝꯅ ꯁꯤꯟꯊꯔꯛꯂꯤ꯫ "ꯗꯗꯥ, ꯑꯩ ꯗꯗꯥꯕꯨ ꯌꯥꯝ ꯅꯨꯡꯁꯤ꯫ ꯑꯩꯅ ꯃꯇꯤꯛ ꯆꯥꯗ꯭ꯔꯕꯁꯨ ꯑꯩ ꯌꯨꯝꯁꯤꯗ ꯃꯤꯅꯥꯏ ꯑꯣꯏꯔꯕꯁꯨ ꯑꯣꯏꯅ ꯂꯩꯖꯒꯦ ꯗꯗꯥ꯫" ꯂꯩꯁꯅꯥ ꯑꯁꯤ ꯍꯥꯏꯗꯨꯅ ꯃꯉꯥꯜꯒꯤ ꯃꯈꯣꯡ ꯑꯅꯤ ꯁꯣꯛꯇꯨꯅ ꯀꯞꯂꯤ꯫ ꯃꯉꯥꯜ ꯂꯩꯁꯅꯥꯕꯨ ꯀꯣꯟꯈꯠꯄꯤꯔꯒ, "ꯍꯥꯏꯌꯣ, ꯏꯃꯥꯅ ꯅꯉꯣꯟꯗ ꯀꯔꯤ ꯍꯥꯏꯔꯦ? ꯍꯥꯏꯌꯣ, ꯅꯪꯅ ꯑꯩꯉꯣꯟꯗ ꯋꯥ ꯂꯣꯠꯄꯁꯦ ꯑꯩ ꯇꯁꯦꯡꯅ ꯅꯨꯡꯉꯥꯏꯇꯦ ꯂꯩꯁꯅꯥ꯫ ꯑꯗꯨꯅ ꯇꯥꯛꯄꯗꯤ ꯅꯪꯅ ꯗꯗꯥꯕꯨ ꯅꯨꯡꯁꯤꯗꯦ ꯍꯥꯏꯅ ꯇꯥꯛꯄꯅꯦ꯫" "ꯗꯗꯥ, ꯑꯩꯒꯤ ꯏꯐꯝꯗ ꯑꯋꯥꯠꯄ ꯀꯔꯤꯁꯨ ꯂꯩꯇꯦ꯫ ꯌꯨꯝꯒꯤ ꯅꯨꯄꯤ ꯑꯃꯅ ꯃꯥꯒꯤ ꯃꯄꯨꯔꯣꯏꯕꯒꯤ ꯃꯐꯝꯗ ꯀꯔꯝꯅ ꯋꯥ ꯂꯣꯠꯀꯅꯤ ꯗꯗꯥ? ꯗꯗꯥꯒꯤ ꯅꯨꯡꯁꯤꯕꯅ ꯉꯁꯤꯗꯤ ꯈꯨꯗꯨꯝ ꯆꯟꯈ꯭ꯔꯕ ꯑꯩꯒꯤ ꯄꯨꯟꯁꯤꯅꯤ꯫ ꯑꯩ ꯗꯗꯥꯒꯤ ꯃꯐꯝꯗ ꯀꯔꯤꯁꯨ ꯃꯤꯅꯝꯈꯤꯗꯤꯌꯦ꯫" "ꯂꯩꯁꯅꯥ, ꯅꯪꯁꯦ ꯑꯇꯥꯡꯕꯤꯅꯤꯀꯣ꯫ ꯑꯩꯒꯤ ꯑꯣꯏꯅ ꯐꯪꯖꯕ ꯑꯩꯁꯦ ꯀꯌꯥꯗ ꯂꯥꯏꯕꯛ ꯐꯔꯕ꯫ ꯅꯪꯃꯨꯛ ꯄꯨꯛꯆꯦꯜ ꯆꯦꯠꯄꯤ, ꯅꯪꯃꯨꯛ ꯅꯤꯡꯊꯤꯕꯤ ꯃꯥꯂꯦꯝꯁꯤꯗ ꯂꯩꯔꯝꯃꯣꯏ꯫" ꯃꯉꯥꯜ ꯑꯁꯤ ꯍꯥꯏꯗꯨꯅ ꯂꯩꯁꯅꯥꯕꯨ ꯆꯦꯠꯅ ꯀꯣꯟꯁꯤꯟꯕꯤꯔꯤ꯫ "ꯚꯥꯏ ꯉꯥꯟꯕ, ꯚꯥꯏ ꯉꯥꯟꯕꯅ ꯅꯨꯃꯤꯠꯇꯨꯗ ꯆꯤꯡꯅꯕ ꯃꯤꯒꯗꯤ ꯂꯩꯈꯤꯗꯦꯀꯣ? ꯅꯠꯇ꯭ꯔꯒ ꯍꯥꯟꯅ ꯚꯥꯏꯒ ꯌꯥꯅꯈꯤꯗꯕ ꯑꯗꯨꯒꯨꯝꯕꯗꯤ ꯂꯩꯇꯕ꯭ꯔꯥ?" ꯋꯥꯍꯩ ꯑꯗꯨ ꯊꯧꯕꯅ ꯍꯥꯏꯔꯛꯄꯅꯤ꯫ ꯉꯥꯟꯕꯅ, "ꯚꯥꯏ, ꯑꯗꯨꯒꯨꯝꯕꯗꯤ ꯑꯩꯉꯣꯟꯗ ꯊꯣꯏꯗꯣꯛꯅ ꯂꯩꯇꯦ꯫ ꯑꯗꯨꯕꯨ ꯅꯣꯡꯃ ꯑꯩꯒꯤ ꯑꯣꯐꯤꯁꯇ ꯅꯨꯄꯥ ꯑꯃꯅ ꯃꯥꯒꯤ ꯊꯕꯛꯀꯤ ꯕꯤꯜ ꯂꯧꯅꯕ ꯑꯩꯉꯣꯟꯗ ꯅꯝꯐꯨꯗ ꯁꯥꯏꯟ ꯇꯧꯅꯕꯒꯤ ꯊꯧꯗꯣꯛ ꯑꯃꯗꯤ ꯂꯩꯈꯤ꯫ ꯃꯁꯤ ꯅꯠꯇꯅ ꯑꯩꯉꯣꯟꯗ ꯑꯇꯣꯞꯄ ꯑꯍꯦꯟꯕ ꯑꯝꯇ ꯂꯩꯇꯦ꯫" "ꯑꯣꯀꯦ, ꯚꯥꯏ, ꯅꯨꯃꯤꯠꯇꯨꯗ ꯚꯥꯏꯗ ꯊ꯭ꯔꯤꯇꯟ ꯇꯧꯔꯝꯂꯕ ꯃꯇꯨꯡ ꯃꯈꯥ ꯇꯥꯕꯗꯤ ꯂꯥꯛꯈꯤꯗ꯭ꯔꯕ꯭ꯔꯥ?" "ꯂꯥꯛꯈꯤꯗ꯭ꯔꯦ꯫" "ꯚꯥꯏ ꯉꯥꯟꯕ, ꯑꯩꯅ ꯆꯤꯡꯅꯔꯤꯕꯁꯤ ꯆꯨꯝꯒꯗ꯭ꯔꯥꯅ ꯈꯜꯂꯦ꯫" "ꯀꯔꯤꯕꯨꯅꯣ ꯍꯥꯏꯁꯦ ꯚꯥꯏ?" "ꯚꯥꯏ, ꯍꯧꯖꯤꯛ ꯆꯦꯛꯁꯤꯟꯅ ꯂꯩꯕ ꯇꯉꯥꯏ ꯐꯗꯦ꯫ ꯁꯤꯗ ꯏꯃꯥꯍꯣꯏ ꯄꯥꯕꯨꯡꯍꯣꯏ ꯂꯩꯔꯕꯁꯨ ꯋꯥꯈꯜ ꯌꯥꯝ ꯊꯣꯛꯅ ꯂꯩꯕꯗꯤ ꯐꯔꯣꯏ꯫ ꯑꯗꯨꯅ ꯑꯩꯒꯤ ꯃꯤ ꯈꯔꯁꯨ ꯃꯐꯝꯁꯤꯗ ꯚꯥꯏꯕꯨ ꯁꯦꯟꯅꯅꯕ ꯊꯥꯔꯛꯀꯦ꯫ ꯚꯥꯏꯒꯤ ꯀꯦꯁꯁꯦ ꯂꯥꯏꯕꯛ ꯐꯕ ꯍꯥꯏꯒꯗ꯭ꯔꯥ, ꯑꯩꯅ ꯄꯥꯏꯕꯅꯦ꯫ ꯐꯔꯦ ꯚꯥꯏ, ꯀꯣꯟꯅ ꯋꯥꯔꯤꯁꯤ ꯅꯤꯡꯊꯤꯅ ꯁꯥꯟꯅꯔꯁꯤ꯫ ꯑꯩ ꯊꯦꯡꯈ꯭ꯔꯦ꯫ ꯆꯠꯅꯕ ꯇꯧꯔꯒꯦ ꯚꯥꯏ꯫" "ꯍꯣꯏ ꯚꯥꯏ꯫" "ꯏꯕꯨꯡꯉꯣ, ꯏꯕꯨꯡꯉꯣ ꯊꯧꯕ, ꯅꯪ ꯆꯠꯂꯒꯦ ꯍꯥꯏꯕ꯭ꯔꯣ?" ꯉꯥꯟꯕꯅ ꯂꯩꯔꯤꯕ ꯁ꯭ꯄꯦꯁꯦꯜ ꯋꯥꯔꯗꯇꯨꯒꯤ ꯊꯣꯡꯖꯤꯟꯗꯒꯤ ꯍꯥꯏꯔꯛꯄꯅꯤ ꯉꯥꯟꯊꯣꯏꯅ꯫ "ꯏꯃꯥ, ꯅꯆꯥꯁꯦ ꯊꯕꯛ ꯈꯔꯁꯨ ꯇꯧꯒꯗꯕ ꯂꯩꯍꯧꯕ꯫" "ꯐꯔꯦ, ꯐꯔꯦ, ꯆꯠꯊꯣꯛꯎꯔꯣ, ꯆꯠꯊꯣꯛꯎꯔꯣ꯫" "ꯍꯣꯏ ꯏꯃꯥ, ꯑꯗꯨꯗꯤ ꯑꯩ ꯑꯃꯨꯛ ꯊꯣꯛꯎꯈꯤꯒꯦ ꯏꯃꯥ꯫" "ꯏꯕꯨꯡꯉꯣ, ꯏꯆꯥꯕꯨ ꯍꯛꯆꯥꯡ ꯈꯔ ꯅꯨꯡꯉꯥꯏꯔꯕ꯭ꯔꯣ?" ꯉꯥꯟꯊꯣꯏ ꯃꯆꯥꯅ ꯍꯤꯞꯂꯤꯕ ꯕꯦꯗꯇꯨꯒꯤ ꯅꯥꯀꯟꯗ ꯐꯝꯂꯒ ꯍꯥꯏꯔꯛꯄꯅꯤ꯫ ꯉꯥꯟꯕ ꯍꯣꯏ ꯍꯥꯏꯕꯒꯤ ꯃꯑꯣꯡꯗ ꯃꯉꯛꯅ ꯏꯪꯒꯤꯠ ꯄꯤꯔꯛꯂꯤ꯫ "ꯑꯗꯣ ꯅꯪꯕꯨ ꯀꯩꯀꯩ ꯆꯥꯅꯤꯡꯒꯦ?" "ꯀꯩꯁꯨ ꯆꯥꯅꯤꯡꯗꯦ ꯏꯃꯥ꯫" "ꯐꯔꯦ, ꯐꯔꯦ꯫ ꯑꯗꯣ ꯑꯦꯁꯤꯁꯦ ꯑꯣꯟ ꯇꯧꯔꯛꯎꯔꯣ?" "ꯌꯥꯅꯤꯌꯦ ꯏꯃꯥ, ꯑꯩ ꯀꯩꯁꯨ ꯏꯪꯗꯤꯌꯦ꯫" "ꯑꯗꯣ ꯏꯃꯥ ꯍꯣꯔꯂꯤꯛꯁꯁꯦ ꯁꯦꯝꯂꯛꯀꯦ, ꯁꯤ ꯈꯔ ꯊꯛꯁꯦ꯫ ꯑꯗꯨ ꯅꯠꯇ꯭ꯔꯗꯤꯅꯦ ꯅꯁꯥ ꯁꯣꯛꯂꯅꯤ꯫" ꯑꯁꯨꯝ ꯇꯧꯅ ꯃꯃꯥ ꯉꯥꯟꯊꯣꯏꯅ ꯃꯆꯥꯒꯤ ꯀꯔꯤ ꯀꯔꯤꯅꯣ ꯈꯔ ꯄꯤꯊꯛꯅꯕ ꯍꯣꯠꯅꯔꯤ꯫ "ꯏꯕꯦꯝꯃ! ꯏꯕꯦꯝꯃ! ꯂꯩꯇꯕ ꯖꯥꯠꯂꯅꯦ?" ꯁꯨꯃꯥꯡꯗꯒꯤ ꯈꯣꯟꯗꯨ ꯍꯥꯏꯐꯦꯠ ꯈꯔ ꯀꯜꯂꯞ ꯇꯧꯅ ꯍꯥꯏꯔꯛꯄꯅꯤ ꯃꯦꯝꯆꯥꯅ꯫ "ꯑꯦ, ꯏꯃꯥ, ꯀꯥꯈꯠꯂꯛꯑꯣ꯫" ꯃꯦꯝꯆꯥ ꯅꯣꯛꯂꯒ, "ꯀꯨꯏꯔꯦꯗ ꯏꯆꯥꯒꯤ ꯁꯛꯐꯝ ꯎꯗꯕ, ꯑꯗꯨꯗ ꯉꯥꯏꯍꯥꯛ ꯁꯪꯕ ꯃꯇꯝꯁꯤꯗ ꯁꯨꯝ ꯂꯥꯛꯄꯅꯦ꯫ ꯅꯪꯅꯗꯤ ꯏ ꯄꯥꯎ ꯀꯔꯤꯃꯠꯇ ꯍꯥꯏꯔꯛꯇ꯭ꯔꯦꯗꯣ, ꯁꯦꯝꯃꯥꯏ ꯁꯨꯝꯗꯧꯕꯅꯦꯗꯣ꯫ ꯉꯔꯥꯡꯅꯦ ꯃꯪꯁꯨ ꯅꯨꯡꯉꯥꯏꯔꯝꯗꯕ ꯏꯃꯥꯁꯦ꯫" "ꯑꯁ, ꯏꯃꯥꯁꯤꯗꯤ ꯐꯣꯟꯗ ꯑꯗꯨꯝ ꯍꯥꯏꯔꯛ ꯌꯥꯕꯗꯨꯕꯨ꯫" ꯑꯁꯨꯝꯅ ꯃꯃꯥ ꯃꯆꯥ ꯑꯅꯤꯗꯨ ꯃꯥꯡꯒꯣꯜꯗ ꯀꯥꯈꯠꯂꯛꯏ꯫ ꯃꯥꯡꯒꯣꯟꯗ ꯊꯥꯔꯤꯕ ꯁꯣꯐꯥ ꯑꯗꯨꯗ ꯐꯝꯂꯒ ꯋꯥꯔꯤ ꯃꯈꯥ ꯇꯥꯔꯛꯏ꯫ "ꯏꯃꯥ, ꯏꯃꯥꯁꯨ ꯋꯥꯔꯝꯂꯅꯤ꯫ ꯏꯃꯨꯡꯗ ꯑꯣꯏꯅ ꯆꯪꯂꯒ ꯋꯥꯔꯤ ꯁꯥꯟꯅꯔꯁꯤ꯫" "ꯏꯃꯨꯡꯗ ꯐꯝꯗ꯭ꯔꯁꯨ ꯌꯥꯔꯦꯗ ꯏꯃꯥꯗꯤ꯫ ꯂꯥꯏꯟꯗ ꯂꯥꯛꯄꯒꯤꯅꯦ ꯁꯥꯕꯅꯁꯨ ꯂꯣꯏꯔꯦ꯫ ꯑꯗꯨꯅꯅꯦ ꯁꯣꯐꯥꯁꯤꯗ ꯑꯣꯏꯅ ꯐꯝꯃꯒꯦ꯫" "ꯀꯩꯅꯣ ꯍꯥꯏꯁꯤꯕꯨ ꯏꯃꯥ? ꯅꯠꯇꯤꯌꯦ, ꯃꯅꯤꯡꯒꯤ ꯇꯥꯕꯣꯌꯥꯏꯗꯨꯔꯥ ꯅꯠꯇ꯭ꯔꯒ ꯑꯉꯥꯡ ꯑꯃꯗꯔ ꯀꯩꯅꯣ ꯊꯤꯜꯍꯟꯕ ꯌꯥꯕꯗꯨꯗ?" "ꯍꯦ, ꯑꯉꯥꯎꯕꯤ, ꯃꯤꯒꯤꯗ ꯂꯩꯕ ꯄꯣꯠꯇꯨꯕꯨ ꯌꯥꯔꯛꯀꯅꯤ ꯌꯥꯔꯛꯑꯣꯏ ꯍꯥꯏꯕꯁꯨ ꯈꯪꯗꯦ꯫ ꯃꯤꯁꯨ ꯁꯪꯕ ꯁꯪꯗꯕ ꯍꯥꯏꯕ ꯑꯃꯁꯨ ꯂꯩ꯫ ꯍꯦꯛꯇ ꯌꯥꯕ ꯅꯠꯇꯦꯅꯦ ꯏꯕꯦꯝꯃ꯫" "ꯑꯗꯨꯕꯣꯕ, ꯏꯃꯥ ꯋꯥꯅꯕ?" "ꯏꯕꯦꯝꯃ, ꯍꯧꯖꯤꯛꯀꯤ ꯃꯇꯝꯁꯤꯗꯗꯤꯅꯦ ꯍꯦꯛꯇ ꯌꯥꯕ ꯅꯠꯇꯦ꯫ ꯅꯄꯥꯕꯨꯡ ꯂꯩꯗꯅ ꯁꯦꯝꯃꯥꯏ ꯁꯨꯝꯗꯧꯕ ꯇꯥꯟꯅꯒꯗꯕꯗꯨꯁꯨ ꯅꯄꯥꯅ ꯑꯥꯗ ꯊꯕꯛ ꯃꯐꯝꯗ ꯂꯩꯈꯤꯕꯒ, ꯑꯗꯒꯤ ꯏꯃꯨꯡꯒꯤ ꯊꯕꯛ ꯄꯨꯝꯕ ꯏꯃꯥꯅ ꯍꯣꯠꯅꯕꯒꯅꯦ ꯒ꯭ꯌꯥꯟ ꯑꯃ ꯇꯥꯗ꯭ꯔꯦ ꯏꯕꯦꯝꯃ꯫ ꯒꯥꯔꯤ ꯃꯆꯥ ꯑꯃ ꯂꯩꯔꯤꯗꯨꯉꯥꯏ ꯀꯩꯗꯧꯔꯨꯅꯤ? ꯏꯃꯥꯅ ꯊꯧꯕꯁꯨ ꯍꯩꯇꯦ꯫ ꯑꯗꯨꯅꯅꯦ, ꯃꯤꯅ ꯁꯪꯉꯒ ꯍꯦꯛ ꯂꯥꯛꯃꯤꯟꯅꯕ, ꯁꯪꯗ꯭ꯔꯒꯅ ꯍꯦꯛ ꯂꯥꯛꯃꯤꯟꯅꯗꯕ ꯁꯤꯅꯤ ꯏꯕꯦꯝꯃ꯫" ꯑꯁꯨꯝꯅ ꯃꯥꯡꯒꯣꯜꯗ ꯊꯥꯔꯤꯕ ꯁꯣꯐꯥꯗꯨꯗ ꯐꯝꯅ ꯐꯝꯅ ꯋꯥꯔꯤ ꯇꯧꯔꯤ ꯃꯃꯥ ꯃꯆꯥꯗꯨ꯫ "ꯑꯗꯣ ꯏꯕꯦꯝꯃ, ꯏꯕꯨꯡꯉꯣꯗꯤ ꯎꯗꯦꯅ?" "ꯗꯗꯥ ꯋꯥꯁꯔꯨꯝꯗ ꯆꯪꯈꯤꯕꯅꯦ ꯏꯃꯥ꯫" "ꯏꯆꯦꯒ ꯇꯥꯗꯒꯗꯤ ꯂꯩꯈꯤꯕ꯭ꯔꯣ?" "ꯎꯝ, ꯂꯩꯈꯤꯕꯅꯦ꯫ ꯏꯃꯨꯡꯗ ꯂꯩꯔꯝꯒꯅꯤ꯫" "ꯍꯩꯃꯥ, ꯑꯗꯨꯒ ꯀꯩꯗꯧꯔꯤꯕ ꯉꯁꯥꯏꯗꯒꯤ? ꯉꯁꯥꯏꯅ ꯀꯧꯊꯣꯔꯛꯄ ꯌꯥꯗꯕ꯭ꯔꯣ ꯅꯪꯕꯨ ꯏꯕꯦꯝꯃ?" ꯂꯩꯁꯅꯥ ꯍꯩꯅꯤꯡꯗꯅ, "ꯍꯣꯏ ꯏꯃꯥ꯫" ꯑꯁꯨꯝ ꯇꯧꯅ ꯂꯩꯁꯅꯥ ꯃꯅꯦꯝꯒꯤ ꯀꯥꯗ ꯂꯥꯛꯇꯨꯅ ꯃꯅꯦꯝꯕꯨ ꯀꯧꯕ ꯆꯪꯂꯛꯏ꯫ "ꯏꯃꯥ, ꯌꯨꯝꯒꯤ ꯏꯃꯥ ꯂꯥꯛꯍꯧꯋꯦ꯫" ꯂꯣꯏꯗꯥꯡ ꯆꯥ ꯀꯞ ꯑꯃ ꯄꯥꯏꯔꯒ ꯃꯄꯨꯔꯣꯏꯕꯒ ꯋꯥꯔꯤ ꯇꯧꯗꯨꯅ ꯂꯩꯔꯝꯃꯤ꯫ "ꯀꯩꯗꯧꯔꯦ ꯍꯥꯏꯕꯅꯣ?" "ꯏꯃꯥꯅ ꯏꯃꯥꯒ ꯋꯥꯔꯤ ꯁꯥꯟꯅꯅꯤꯡꯕ ꯃꯥꯜꯂꯦ꯫" "ꯀꯩꯅꯣ ꯋꯥꯔꯤ ꯁꯥꯟꯅꯕꯕꯣ? ꯑꯩꯒ ꯁꯥꯟꯅꯅꯤꯡꯉꯦ ꯍꯥꯏꯁꯤꯕꯣ? ꯑꯩ ꯊꯕꯛ ꯇꯧꯔꯤ꯫ ꯍꯣꯔꯦꯟ ꯀꯣꯟꯅꯅꯦ ꯆꯥ ꯊꯛꯄ ꯂꯣꯏꯔꯒ ꯊꯣꯔꯛꯀꯦ꯫" "ꯍꯣꯏ ꯏꯃꯥ꯫" ꯂꯩꯁꯅꯥ ꯀꯥ ꯑꯗꯨꯗꯒꯤ ꯊꯣꯛꯈ꯭ꯔꯦ ꯃꯅꯦꯝꯒꯤ ꯋꯥꯍꯩꯗꯨꯗ꯫ ꯂꯣꯀꯦꯟꯅ, "ꯀꯩꯅꯣ ꯃꯃꯥ, ꯅꯪꯅ ꯇꯧꯔꯤꯁꯤꯕꯣ? ꯅꯪꯀꯣ ꯍꯦꯟꯗꯤ ꯍꯦꯟꯃꯜꯂꯕꯅꯤꯀꯣ꯫ ꯑꯩꯅꯅꯦ ꯋꯥ ꯁꯨꯝ ꯉꯥꯡꯗꯕꯁꯤꯗ ꯅꯪ ꯁꯨꯝ ꯅꯥꯎ ꯆꯥꯎꯈꯠꯂꯛꯏ꯫" "ꯌꯥꯔꯦ ꯃꯣꯏ ꯄꯥꯕꯨꯡ, ꯆꯥꯁꯦ ꯈꯔ ꯍꯥꯎꯅ ꯊꯛꯀꯦ ꯈꯜꯂꯝꯕꯅꯤ, ꯈꯠꯅꯕ ꯍꯧꯔꯛꯀꯅꯨ꯫ ꯀꯗꯥꯏꯗꯒꯤꯅꯣ ꯈꯪꯗꯦ, ꯃꯣꯜꯍꯥꯏꯅꯕꯤ ꯑꯃ ꯍꯦꯛ ꯐꯥꯎꯖꯤꯜꯂꯛꯏꯗ꯫ ꯌꯦꯡꯅꯤꯡꯗꯕꯅ ꯃꯁꯛ ꯑꯁꯦ꯫ ꯀꯔꯤ ꯊꯣꯏꯅꯕꯨ ꯇꯧꯗ ꯁꯥꯏꯅꯣ ꯈꯪꯗꯦ꯫ ꯍꯟꯖꯤꯟ ꯍꯟꯖꯤꯟ ꯑꯁꯨꯛ ꯌꯥꯝꯅ ꯋꯥꯍꯩꯅ ꯍꯥꯏꯔꯕꯁꯤꯐꯥꯎꯅꯦ, ꯋꯥꯍꯟꯊꯣꯛ ꯑꯃꯠꯇ ꯈꯪꯗꯕ ꯃꯥꯜꯂꯦ꯫ ꯀꯥꯟꯅꯗꯕꯤ, ꯃꯄꯥꯜ ꯁꯥꯠꯇꯕꯤ ꯑꯁꯦ꯫" "ꯍꯩ, ꯃꯃꯥ, ꯅꯪ ꯌꯨꯝ ꯀꯥꯏꯅꯕ ꯃꯍꯨꯝ ꯆꯨꯒꯅꯨꯀꯣ꯫ ꯍꯌꯦꯡ ꯐꯠꯇ ꯅꯨꯡꯗꯒ ꯊꯣꯛꯑꯗꯤ ꯅꯪ ꯐꯔꯣꯏꯀꯣ ꯃꯃꯥ꯫" ꯂꯣꯏꯗꯥꯡ ꯁꯥꯎꯅ, "ꯏꯁ, ꯀꯔꯤꯗ ꯐꯔꯣꯏꯗꯧꯔꯤꯕ ꯍꯥ? ꯍꯥꯏꯌꯨꯅꯦ ꯃꯣꯏ ꯄꯥꯕꯨꯡ, ꯀꯔꯤꯗ ꯐꯔꯣꯏꯗꯧꯔꯤꯅꯣꯕ? ꯃꯣꯏ ꯄꯥꯕꯨꯡ, ꯃꯣꯏ ꯄꯥꯕꯨꯡꯁꯨ ꯑꯩꯉꯣꯟꯗ ꯌꯥꯝ ꯍꯦꯟꯖꯤꯜꯂꯛꯀꯅꯨ꯫ ꯑꯩꯁꯦ ꯐꯔꯗꯤ ꯌꯥꯝ ꯐꯕꯅꯤ, ꯐꯠꯇ꯭ꯔꯒꯅꯅꯦ ꯑꯩꯒ ꯃꯥꯟꯅꯕ ꯃꯤ ꯂꯩꯔꯣꯏ꯫ ꯅꯠꯇꯦ, ꯃꯣꯏ ꯄꯥꯕꯨꯡꯅ ꯉꯁꯤ ꯑꯆꯧꯕ ꯊꯥꯛꯀꯤ ꯊꯕꯛ ꯃꯆꯥ ꯑꯃ ꯄꯨꯔꯤꯗꯣ, ꯅꯠꯇꯦꯅꯦ, ꯃꯗꯨ ꯀꯅꯥꯒꯤ ꯃꯄꯥꯜꯗꯒꯤꯅꯣ? ꯅꯕꯦꯝꯃ ꯑꯩꯒꯤ ꯃꯄꯥꯜꯗꯒꯤ ꯅꯠꯇ꯭ꯔꯣ?" ꯂꯣꯀꯦꯟꯅ, "ꯍꯧꯔꯕ꯭ꯔꯣ ꯅꯪ ꯑꯗꯨꯗꯣ ꯑꯃꯨꯛ? ꯍꯩ ꯃꯃꯥ, ꯋꯥꯒꯤ ꯋꯥ ꯆꯨꯝꯅ ꯉꯥꯡꯅꯁꯤꯀꯣ꯫ ꯃꯤ ꯇꯥꯔꯒ ꯐꯖꯗꯦ ꯃꯗꯨ꯫ ꯅꯠꯇꯦ, ꯅꯪꯅ ꯉꯝꯃꯦ ꯍꯥꯏꯔꯒ ꯂꯦꯝꯖꯗꯣꯏꯁꯤ ꯀꯔꯤꯅꯣꯕ ꯍꯥ? ꯑꯩꯁꯦ ꯃꯤꯅ꯫" "ꯑꯗꯨꯅꯕꯨꯅꯤ ꯑꯩꯅ ꯋꯥ ꯍꯥꯏꯕꯗꯅꯦ ꯀꯔꯤꯁꯨ ꯍꯥꯏꯕꯤꯔꯛꯀꯅꯣ ꯍꯥꯏꯁꯦ꯫ ꯑꯩꯅ ꯇꯧꯕ ꯊꯕꯛ ꯃꯣꯏ ꯄꯥꯕꯨꯡ ꯑꯗꯨꯝ ꯌꯦꯡꯕꯤꯌꯨ ꯇꯨꯃꯤꯟꯅ꯫ ꯈꯪꯗꯦ ꯑꯩꯗꯤ, ꯌꯥꯝ ꯁꯥꯎꯅꯤꯡꯉꯤ ꯑꯁꯤꯒꯤ ꯅꯃꯣꯟ ꯍꯥꯏꯅꯕꯤꯁꯦ꯫ ꯅꯠꯇꯦ, ꯃꯄꯥꯜ ꯁꯥꯠꯇꯕ ꯃꯍꯩ ꯌꯥꯟꯗꯕ ꯅꯨꯄꯤ ꯃꯥꯅ ꯏꯃꯨꯡꯁꯤꯗ ꯁꯨꯔꯨ ꯁꯨꯔꯨ ꯅꯩꯔꯒ ꯂꯩꯔꯤꯁꯤꯕꯨ ꯀꯔꯤꯒꯤꯅꯣꯕ? ꯃꯁꯤ ꯑꯩꯅꯅꯦ, ꯁꯥꯎꯕ ꯅꯨꯃꯤꯠ ꯑꯃꯗꯅꯦ, ꯃꯈꯧꯔꯤ ꯆꯔꯝꯕꯁꯦ ꯄꯥꯏꯔꯒ ꯍꯥꯠꯇꯣꯛꯄ ꯁꯣꯏꯗ꯭ꯔꯕꯅꯤ꯫ ꯃꯗꯨ ꯉꯥꯏꯔꯤꯅꯤ ꯃꯥ꯫ ꯑꯩ ꯀꯤꯔꯦꯕꯨ ꯃꯃꯥ ꯅꯪꯁꯦ, ꯑꯩ ꯇꯁꯦꯡꯅ ꯀꯤꯔꯦꯀꯣ꯫ ꯑꯩ ꯋꯥꯒꯁꯦ ꯁꯨꯡꯉꯥꯡ ꯉꯥꯡꯖꯔꯔꯣꯏꯀꯣ꯫ ꯁꯣꯝꯗꯅ ꯃꯉꯥꯜ ꯋꯥꯁꯔꯨꯝꯗꯒꯤ ꯊꯣꯔꯛꯂꯒ ꯀꯥꯗ ꯂꯥꯛꯏ꯫ "ꯗꯗꯥ, ꯏꯃꯥ ꯂꯥꯛꯏꯌꯦ꯫" ꯃꯉꯥꯜ ꯅꯣꯛꯐꯦꯠ ꯇꯧꯔꯒ, "ꯏꯃꯥ ꯂꯥꯛꯄꯤꯔꯝꯃꯦ꯫" ꯃꯦꯝꯆꯥꯁꯨ ꯅꯣꯛꯏ꯫ "ꯏꯃꯥ ꯂꯥꯛꯏꯌꯦ꯫" ꯃꯉꯥꯜ ꯗ꯭ꯔꯦꯁ ꯑꯞ ꯇꯧꯅꯕ ꯆꯪꯈ꯭ꯔꯦ꯫ ꯋꯥꯍꯩ ꯈꯔ ꯍꯥꯏꯔꯝꯂꯕ ꯃꯇꯨꯡ, ꯐꯃꯨꯡꯗ ꯐꯝꯗꯨꯅ ꯋꯥꯔꯤ ꯁꯥꯟꯅꯔꯤꯕꯤ ꯃꯃꯥ ꯃꯆꯥꯗꯨ ꯋꯥꯔꯤ ꯑꯃꯨꯛ ꯃꯈꯥ ꯇꯥꯔꯛꯏ꯫ ꯃꯦꯝꯆꯥꯅ, "ꯕꯦꯝꯃ, ꯋꯥꯁꯦ ꯌꯥꯝꯅ ꯇꯧꯔꯤ꯫ ꯑꯩꯗꯤ ꯅꯍꯥꯟꯈꯩ ꯁꯨꯡꯈꯪꯕꯨ ꯈꯪꯗꯦ꯫ ꯅꯪꯅ ꯉꯁꯤ ꯏꯃꯥꯗ ꯍꯧꯗꯣꯔꯛꯑꯒ ꯈꯪꯉꯤꯁꯦ ꯃꯉꯥꯏ꯫ ꯑꯁꯨꯛ ꯄꯨꯛꯆꯦꯜ ꯄꯤꯛꯄꯤ, ꯋꯥꯈꯜ ꯂꯩꯇꯕꯤ, ꯌꯨꯝ ꯑꯃꯒꯤ ꯃꯇꯤꯛ ꯆꯥꯗꯕꯤ ꯃꯅꯦꯝ ꯑꯃ ꯑꯣꯏꯔꯝꯅꯤ ꯍꯥꯏꯕꯁꯤꯗꯤ ꯑꯩ ꯊꯥꯖꯔꯨꯗꯦ꯫" "ꯏꯃꯥ, ꯌꯥꯔꯦꯁꯦ, ꯇꯞꯅ ꯍꯥꯏꯌꯨ꯫ ꯏꯃꯥ ꯇꯥꯒꯤꯅꯤ꯫" "ꯏꯃꯥꯅ ꯍꯥꯏꯁꯦ ꯑꯁꯦꯡꯕꯅꯤꯅꯦ꯫ ꯑꯆꯨꯝꯕ ꯇꯧꯕꯗ ꯀꯅꯥꯗ ꯀꯔꯤꯒꯤ ꯀꯤꯗꯧꯔꯤꯒꯦ? ꯏꯃꯥ ꯂꯩꯔꯤꯁꯤꯗꯤ ꯏꯆꯥꯒꯤꯗꯃꯛ꯫ ꯏꯆꯥꯅ ꯀꯤꯐꯝ ꯊꯣꯛꯇꯦ ꯃꯇꯥꯡꯁꯤꯗ꯫" "ꯌꯥꯔꯦꯕ ꯏꯃꯥ, ꯇꯣꯛꯄꯤꯔꯣ꯫" "ꯑꯗꯨꯒꯤꯔꯥ ꯅꯪꯅ ꯉꯁꯥꯏ ꯏꯃꯥꯅ ꯈꯣꯡ ꯍꯦꯛ ꯊꯥꯡꯖꯤꯜꯂꯛꯄꯒ ꯅꯪꯅ ꯑꯩꯒꯤ ꯅꯥꯛꯇ ꯃꯇꯝ ꯈꯔ ꯂꯩꯔꯒꯦꯒ ꯍꯥꯏꯔꯤꯗꯣ? ꯕꯦꯝꯃ, ꯅꯪꯁꯦ ꯋꯥꯈꯜ ꯈꯟꯕ ꯉꯝꯃꯕ ꯃꯤꯅꯤꯅꯦ꯫ ꯑꯐ ꯐꯠꯇ ꯀꯔꯤꯅꯣ ꯃꯁꯛ ꯅꯤꯡꯊꯤꯅ ꯈꯪꯉꯕ ꯉꯝꯃꯕ ꯃꯤ꯫ ꯃꯤꯅ ꯈꯨꯕꯥꯛ ꯅꯥꯝꯃ ꯊꯥꯔꯛꯂꯗꯤꯅꯦ, ꯅꯪꯁꯨꯅꯦ ꯈꯨꯕꯥꯛ ꯑꯅꯤ ꯊꯥꯕ ꯇꯥꯕꯅꯤ꯫ ꯅꯪꯅ ꯑꯗꯨꯛ ꯌꯥꯝꯅ ꯄꯪꯉꯤꯗꯣ ꯀꯔꯤꯒꯤꯅꯣ? ꯍꯧꯖꯤꯛꯅꯦ ꯁꯇꯤꯒꯤ ꯃꯇꯝ ꯅꯠꯇꯦ꯫ ꯅꯪꯒꯤ ꯃꯍꯧꯁꯥꯒꯤ ꯃꯒꯨꯟꯗꯨꯕꯨ ꯀꯗꯥꯏꯗ ꯆꯠꯈ꯭ꯔꯒꯦ ꯏꯕꯦꯝꯃ ꯅꯪꯕꯣ?" "ꯏꯃꯥ, ꯑꯩ ꯀꯩꯁꯨ ꯈꯟꯗ꯭ꯔꯦꯗ꯫ ꯃꯈꯣꯏꯅ ꯐꯠꯇꯕ ꯋꯥꯈꯜ ꯀꯌꯥ ꯀꯌꯥ ꯆꯦꯜꯂꯕꯁꯨ ꯑꯩ ꯀꯩꯁꯨ ꯁꯥꯎꯗꯤꯌꯦ ꯏꯃꯥ꯫ ꯁꯥꯎꯐꯝꯁꯨ ꯊꯣꯛꯇꯦ꯫ ꯑꯩꯗꯤ ꯃꯧꯅꯦ꯫ ꯑꯇꯣꯞꯄ ꯁꯥꯒꯩ ꯑꯃꯒꯤ ꯃꯤꯁꯛ ꯑꯃ ꯑꯣꯟꯈ꯭ꯔꯕ ꯁꯥꯒꯩꯁꯤꯒꯤ ꯃꯧ, ꯏꯃꯨꯡ ꯑꯃꯒꯤ ꯃꯧ꯫ ꯑꯗꯨꯅ ꯑꯩ ꯍꯧꯖꯤꯛ ꯀꯩꯁꯨ ꯅꯨꯡꯉꯥꯏꯇꯕ ꯇꯧꯗꯦ ꯏꯃꯥ꯫ ꯗꯗꯥꯅ ꯍꯔꯥꯎ ꯍꯔꯥꯎ ꯂꯩꯕ, ꯗꯗꯥꯒꯤ ꯅꯣꯛꯃꯤ ꯅꯣꯛꯃꯤꯕ ꯃꯥꯏꯊꯣꯡꯗꯨꯅ ꯑꯩꯉꯣꯟꯗ ꯋꯥꯍꯩ ꯈꯔ ꯐꯣꯡꯗꯣꯛꯇꯨꯅ ꯄꯨꯟꯁꯤꯒꯤ ꯑꯋꯥ ꯅꯨꯡꯉꯥꯏ ꯀꯌꯥ ꯄꯤꯕꯤ꯫ ꯃꯗꯨꯅ ꯑꯩꯒꯤꯗꯤ ꯈ꯭ꯋꯥꯏꯗꯒꯤ ꯂꯥꯏꯕꯛ ꯐꯕ ꯑꯄꯦꯟꯕꯅꯦ ꯏꯃꯥ꯫" "ꯍꯔꯦ ꯍꯔꯦ, ꯅꯪꯕꯨ ꯀꯔꯤ ꯇꯧꯁꯤꯟꯕꯤꯈ꯭ꯔꯕꯒꯦ ꯏꯕꯦꯝꯃ? ꯅꯪ ꯌꯥꯝ ꯊꯨꯅ ꯌꯦꯡꯊꯣꯛꯇꯕ ꯌꯥꯔꯔꯣꯏ꯫ ꯄꯨꯔꯥ ꯁꯨꯡꯈ꯭ꯔꯦ꯫ ꯑꯩ ꯀꯤꯔꯦꯀꯣ, ꯅꯣꯏ ꯏꯃꯨꯡꯁꯦ ꯇꯁꯦꯡꯅ ꯀꯤꯔꯦ꯫" "ꯏꯃꯥꯁꯤꯗꯤ ꯐꯔꯦ ꯏꯃꯥ, ꯑꯩ ꯆꯥꯛ ꯊꯣꯡꯒꯠꯅꯕ ꯇꯧꯔꯒꯦ, ꯉꯥꯏꯍꯥꯛ ꯄꯣꯊꯥꯕꯤꯔꯣ꯫" ꯑꯁꯨꯝ ꯇꯧꯅ ꯑꯃꯨꯛ ꯑꯌꯨꯛꯀꯤ ꯆꯥꯛ ꯆꯥꯕꯒꯤ ꯇꯥꯏꯃꯤꯡꯗꯨ ꯌꯧꯔꯗꯨꯅ ꯃꯌꯥꯝꯗꯨ ꯆꯥꯛ ꯆꯥꯅꯕ ꯇꯧꯔꯤ꯫ ꯗꯥꯏꯅꯤꯡ ꯆꯤꯌꯥꯔ ꯑꯗꯨꯗ ꯃꯍꯩ ꯃꯍꯩ ꯀꯣꯏꯁꯤꯟꯗꯨꯅ ꯐꯝꯂꯤ꯫ ꯂꯣꯏꯗꯥꯡ, ꯂꯣꯀꯦꯟ, ꯃꯦꯝꯆꯥ ꯑꯃꯗꯤ ꯃꯉꯥꯜ ꯄꯨꯟꯅ ꯆꯥꯛꯇꯨ ꯆꯥꯕ ꯍꯧꯔꯦ꯫ "ꯊꯨꯝꯁꯤꯗꯤ!" ꯂꯣꯏꯗꯥꯡ ꯃꯁꯥꯗꯨ ꯍꯥꯏꯐꯦꯠ ꯁꯨꯛꯂꯞ ꯇꯧꯅ ꯍꯥꯏꯔꯛꯄꯅꯤ꯫ ꯂꯣꯀꯦꯟ ꯂꯣꯏꯗꯥꯡꯗ ꯍꯥꯏꯐꯦꯠ ꯌꯦꯡꯂꯛꯏ, ꯃꯥꯒꯤ ꯅꯨꯄꯤꯒꯤ ꯃꯑꯣꯡꯗꯨꯗ꯫ ꯁꯣꯝꯗꯁꯨ ꯃꯦꯝꯆꯥ ꯆꯥꯛꯇꯨ ꯍꯨꯛꯀꯦ ꯇꯧꯕꯗ ꯂꯣꯏꯗꯥꯡꯒꯤ ꯋꯥꯍꯩꯗꯨꯗ ꯆꯞ ꯂꯦꯞꯄꯤ꯫ ꯃꯉꯥꯜꯗꯤ ꯃꯃꯥꯅ ꯍꯥꯏꯔꯤꯕ ꯑꯗꯨꯒ ꯃꯋꯥ ꯂꯧꯕꯤꯕ ꯖꯥꯠ ꯅꯠꯇꯦ, ꯆꯥꯛꯇꯨ ꯑꯗꯨꯝ ꯇꯨꯃꯤꯟꯅ ꯆꯥꯔꯤ꯫ ꯃꯉꯥꯜ ꯆꯥꯛꯇꯨ ꯆꯥꯅ ꯆꯥꯅ, "ꯍꯥꯎꯈ꯭ꯔꯦꯗ ꯏꯇꯨꯅ ꯊꯣꯡꯕ ꯆꯥꯛ ꯌꯦꯟꯁꯥꯡꯁꯦ꯫ ꯍꯥꯎꯇ꯭ꯔꯣꯅꯦ ꯏꯃꯥ?" ꯃꯦꯝꯆꯥꯅ, "ꯍꯥꯎꯏ, ꯍꯥꯎꯏ꯫ ꯌꯥꯕꯨ ꯍꯨꯛꯄ ꯌꯥꯕ꯭ꯔꯣ? ꯏꯃꯥꯗꯤ ꯆꯥꯛ ꯌꯦꯟꯁꯥꯡꯁꯦ ꯍꯥꯎꯃꯟꯈꯤꯗꯅ ꯑꯗꯨꯝ ꯁꯥꯏꯔꯒ ꯂꯩꯅꯤꯡꯉꯦꯅꯦ ꯃꯍꯥꯎꯗꯣ꯫" ꯂꯩꯁꯅꯥꯗꯤ ꯄꯨꯡꯉꯛ ꯉꯛꯈ꯭ꯔꯦ ꯇꯧꯅꯔꯤꯕ ꯃꯑꯣꯡꯗꯨꯗ꯫ ꯃꯦꯝꯆꯥ ꯃꯈꯥ ꯇꯥꯅ, "ꯍꯥꯎꯈ꯭ꯔꯦ, ꯍꯥꯎꯈ꯭ꯔꯦ꯫ ꯏꯆꯥꯅꯨꯄꯤ ꯑꯁꯦ ꯂꯥꯏꯒ ꯆꯞ ꯃꯥꯟꯅꯩ ꯋꯥꯅꯤ꯫ ꯆꯥꯛ ꯏꯟꯁꯥꯡ ꯊꯣꯡꯕꯅ ꯃꯔꯣꯜ ꯑꯃ ꯍꯩꯔꯤꯕ꯫ ꯌꯨꯝꯗꯒꯗꯤ ꯁꯨꯃꯥꯏꯅ ꯑꯃꯨꯛꯇ ꯇꯧꯈꯤꯕ ꯅꯠꯇꯦ꯫ ꯑꯗꯣ ꯇꯥꯗ, ꯇꯥꯗꯕꯨ ꯆꯥꯛ ꯏꯟꯁꯥꯡ ꯈꯔ ꯍꯥꯞꯍꯟꯁꯤꯔꯥ?" ꯂꯣꯀꯦꯟꯅ, "ꯌꯥꯔꯅꯤ, ꯌꯥꯔꯅꯤ, ꯏꯆꯟ꯫" ꯃꯦꯝꯆꯥ ꯇꯧꯒꯦ ꯌꯥꯎꯅ, "ꯑꯗꯣ ꯏꯆꯦꯒꯤꯗꯤ ꯍꯥꯞꯄꯔꯣꯏꯁꯤꯔꯥ?" ꯂꯣꯏꯗꯥꯡ ꯃꯃꯤꯠ ꯑꯅꯤꯗꯨ ꯃꯦꯝꯆꯥꯗ ꯌꯦꯡꯂꯒ, "ꯌꯥꯔꯅꯤ, ꯌꯥꯔꯅꯤ, ꯑꯩꯒꯤꯗꯤ ꯑꯣꯛꯑꯦ꯫ ꯀꯔꯤ ꯏꯟꯁꯥꯡꯅꯣ ꯁꯤꯕꯣ? ꯃꯍꯥꯎꯅ ꯃꯊꯣꯡ ꯃꯔꯝ ꯑꯝꯇ ꯈꯪꯗ꯭ꯔꯤꯕ꯫ ꯉꯥ ꯊꯣꯡꯕꯕꯨ ꯁꯨꯃꯥꯏꯅ ꯃꯍꯤ ꯀꯨꯡꯅ ꯀꯅꯥ ꯊꯣꯡꯅꯒꯦ?" ꯃꯦꯝꯆꯥꯅ, "ꯆꯥꯅꯤꯡꯗ꯭ꯔꯗꯤ ꯐꯠ ꯍꯧꯒꯠꯈꯣ꯫ ꯀꯔꯤ ꯊꯣꯛꯑꯦꯅ ꯇꯧꯖ ꯁꯥꯏꯅꯣ? ꯍꯥꯕ ꯌꯥꯗ꯭ꯔꯗꯤ ꯐꯠ ꯍꯧꯒꯠꯄꯤꯈ꯭ꯔꯣ꯫ ꯅꯠꯇꯦꯅꯦ, ꯊꯨꯝ ꯑꯃꯨꯛ ꯅꯝꯃꯤ ꯅꯝꯗꯦ, ꯃꯍꯤ ꯂꯥꯡꯉꯤ ꯂꯥꯡꯗꯦ ꯑꯃꯨꯛ꯫ ꯆꯥꯅꯤꯡꯗ꯭ꯔꯗꯤ ꯐꯠ꯫" ꯂꯣꯏꯗꯥꯡꯅ, "ꯍꯩ, ꯅꯪꯒꯤꯗꯣ ꯑꯩꯉꯣꯟꯗꯔꯣ? ꯎꯁꯤꯠꯇ꯭ꯔꯤꯕ ꯍꯥꯏꯗꯨꯔꯣ ꯍꯥ? ꯊꯛ ꯈꯥ ꯈꯪꯗꯕ, ꯃꯤꯒꯤ ꯃꯌꯨꯝꯗ ꯂꯥꯛꯑꯒ ꯃꯆꯣꯡ ꯑꯣꯄꯥꯛ ꯅꯥꯏꯗꯕ ꯂꯋꯥꯏ ꯅꯨꯄꯤ ꯍꯥꯏꯁꯤꯅꯤ꯫" ꯃꯦꯝꯆꯥꯁꯨ ꯍꯟꯗꯦ, ꯂꯣꯏꯗꯥꯡꯗ ꯃꯃꯤꯠ ꯈꯥꯅ ꯌꯦꯡꯂꯒ, "ꯊꯛ ꯈꯥ ꯈꯪꯕꯤ ꯏꯕꯦꯝꯃ, ꯏꯕꯦꯝꯃꯅ ꯉꯥꯡꯕꯤꯔꯤꯕꯗꯨꯕꯨ ꯀꯅꯥꯅ ꯍꯧꯔꯛꯏꯅꯣ ꯍꯥꯏꯕꯗꯨꯕꯨ ꯑꯃꯨꯛꯇ ꯈꯟꯊꯕꯤꯌꯨꯅꯦ꯫ ꯍꯣꯏꯅꯦ, ꯑꯩꯈꯣꯏꯗꯤ ꯂꯋꯥꯏ ꯅꯨꯄꯤꯅꯤ, ꯅꯪꯗꯤ ꯏꯝꯐꯥꯜ ꯃꯆꯥꯅꯤꯅ ꯅꯍꯥꯟꯋꯥꯏ ꯊꯔꯣ ꯌꯥꯝ ꯈꯨꯜꯂꯛꯅꯦꯅ ꯇꯥꯏ꯫ ꯂꯝꯗꯥꯗꯨꯒ ꯍꯧꯔꯛꯏꯗꯨꯒ ꯉꯥꯡꯊꯣꯔꯛꯏꯗꯨꯒ, ꯁꯥꯕꯤꯅ ꯃꯃꯥ ꯅꯣꯛꯅꯩ ꯑꯗꯨꯅꯤ꯫" "ꯀꯔꯤ? ꯑꯩꯕꯨ ꯊꯔꯣꯏ ꯈꯨꯟꯕꯤ ꯀꯥꯏꯅ? ꯅꯪꯒꯤꯗꯣ ꯃꯤ ꯎꯁꯤꯠꯇ꯭ꯔꯤꯅꯦꯅꯦ ꯍꯥ, ꯂꯋꯥꯏ ꯅꯨꯄꯤ!" ꯆꯥꯛ ꯆꯥꯔꯤꯕꯁꯤꯡꯗꯨ ꯃꯍꯩ ꯃꯍꯩ ꯂꯣꯏꯅ ꯆꯥꯛ ꯆꯥꯅꯔꯝꯕꯗꯒꯤ ꯐꯠ ꯐꯠ ꯍꯧꯒꯠꯅꯔꯛꯏ꯫ ꯂꯣꯀꯦꯟꯅ, "ꯏꯕꯨꯡꯉꯣ, ꯅꯪ ꯆꯥꯍꯧꯈꯤꯗ꯭ꯔꯥ? ꯊꯦꯡꯉꯅꯤ ꯅꯪꯁꯨ, ꯑꯩ ꯍꯧꯒꯠꯂꯝꯃꯦꯀꯣ꯫" ꯃꯉꯥꯜꯅ, "ꯑꯧ ꯄꯥꯕꯨꯡ, ꯑꯩꯁꯨ ꯑꯣꯛꯑꯗꯕꯅꯤ꯫" ꯑꯁꯨꯝꯅ ꯃꯄꯥ ꯃꯆꯥ ꯑꯗꯨ ꯃꯈꯨꯠ ꯍꯥꯝꯗꯣꯛꯂꯒ ꯀꯤꯆꯟꯗꯨꯗꯒꯤ ꯐꯠ ꯐꯠ ꯊꯣꯛꯈ꯭ꯔꯦ꯫ ꯋꯥꯗꯤ ꯑꯃꯠꯇ ꯉꯥꯡꯂꯝꯗꯦ꯫ ꯂꯩꯁꯅꯥꯗꯤ ꯇꯧꯔꯤꯕꯁꯤꯡ ꯑꯗꯨꯗ ꯄꯨꯡꯉꯛ ꯉꯛꯈ꯭ꯔꯕꯅꯤ꯫ ꯀꯔꯤ ꯍꯥꯏꯒꯅꯤ, ꯀꯔꯤ ꯇꯧꯒꯅꯤ ꯈꯪꯗ ꯑꯗꯨꯝ ꯇꯨꯃꯤꯟꯅ ꯂꯩꯍꯧꯏ꯫ ꯁꯣꯝꯗꯗꯤ ꯂꯣꯏꯗꯥꯡ ꯑꯃꯗꯤ ꯃꯦꯝꯆꯥ ꯃꯤꯀꯨꯞꯁꯤ ꯐꯥꯎꯕ ꯍꯟꯗ꯭ꯔꯤ꯫ ꯑꯁꯥꯎꯕꯗꯨ ꯑꯋꯥꯏ ꯑꯈꯨꯝ ꯇꯧꯅꯗꯨꯅ ꯑꯃꯅ ꯑꯃꯨꯛ ꯍꯥꯏꯔꯤ, ꯑꯃꯅ ꯑꯃꯨꯛ ꯈꯨꯝꯂꯛꯂꯤ꯫ ꯃꯦꯝꯆꯥꯅ, "ꯅꯍꯥꯟꯒꯩ ꯏꯆꯥꯅꯨꯄꯤꯗ ꯄꯪꯇꯧ ꯇꯧꯕꯗꯣ ꯑꯩꯉꯣꯟꯗꯗꯤ ꯅꯦꯕꯔ!" ꯂꯣꯏꯗꯥꯡꯅ, "ꯍꯩ, ꯅꯪ ꯅꯃꯥꯏꯗꯣ ꯈꯨꯕꯥꯛꯁꯤꯅ ꯊꯥꯖꯤꯜꯂꯛꯎꯔꯥ ꯍꯥ? ꯃꯤ ꯑꯗꯨꯛ ꯌꯥꯝ ꯎꯁꯤꯠꯇꯕ! ꯑꯆꯨꯝꯕ ꯉꯥꯡꯉꯗꯤ ꯁꯥꯎꯕꯅꯤ ꯃꯁꯥꯅ꯫ ꯍꯥ ꯍꯥ, ꯅꯣꯛꯅꯤꯡꯕ ꯑꯃꯕꯨ ꯌꯥꯎꯔꯛꯏꯌꯦ ꯑꯩꯗꯤ꯫" ꯆꯩꯔꯛ ꯑꯗꯨꯗ ꯃꯉꯥꯜ ꯐꯠ ꯆꯪꯂꯛꯏ꯫ ꯃꯉꯥꯜꯅ, "ꯂꯥꯎ, ꯅꯪꯒꯤ ꯅꯊꯧ ꯅꯠꯇ꯭ꯔꯦ ꯁ꯭ꯋꯥꯏꯁꯦ꯫ ꯗꯗꯥꯒꯤ ꯀꯨꯗꯥꯝ ꯑꯝꯇ ꯄꯥꯜꯂꯔꯣ꯫" ꯂꯩꯁꯅꯥꯅ, "ꯀꯩꯅꯣ ꯗꯥ, ꯗꯗꯥꯕꯨ ꯉꯥꯎꯔꯕ꯭ꯔꯣ?" ꯂꯩꯁꯅꯥ ꯏꯪꯒꯤꯠ ꯇꯧꯔꯛꯂꯤ ꯃꯄꯨꯔꯣꯏꯕ ꯃꯉꯥꯜꯗ꯫ ꯈꯟꯅꯔꯤꯕ ꯃꯃꯥ ꯑꯅꯤꯗꯨ ꯈꯥꯝꯃꯨ ꯍꯥꯏꯕꯒꯤ ꯃꯑꯣꯡꯅꯤ꯫ ꯑꯗꯨꯕꯨ ꯃꯉꯥꯜ ꯂꯩꯁꯅꯥꯒꯤ ꯋꯥꯗꯨꯕꯨ ꯇꯥꯗ, ꯂꯩꯁꯅꯥꯒꯤ ꯃꯈꯨꯠ ꯈꯨꯗꯥꯡ ꯑꯗꯨꯕꯨ ꯄꯥꯏꯗꯨꯅ ꯀꯤꯆꯟꯗꯨꯗꯒꯤ ꯆꯤꯡꯗꯨꯅ ꯄꯨꯈ꯭ꯔꯦ꯫ ꯃꯦꯝꯆꯥ ꯃꯈꯥ ꯇꯥꯅ, "ꯌꯨꯝ ꯄꯥꯟꯕꯁꯤꯕꯨ ꯐꯥꯒꯤꯅꯦꯅ ꯈꯟꯕ꯭ꯔꯥ? ꯅꯍꯥꯟꯋꯥꯏ ꯂꯨꯍꯣꯡꯗ꯭ꯔꯤꯉꯩ ꯃꯇꯝꯗ ꯀꯔꯤ ꯍꯥꯏꯔꯒ ꯀꯔꯤ ꯇꯧꯈꯤꯒꯦ? ꯏꯆꯥꯅꯨꯄꯤ ꯑꯁꯤꯕꯨ ꯀꯩꯊꯦꯜꯗ ꯌꯣꯟꯕꯤ ꯑꯂꯨ ꯒꯖꯔ ꯑꯣꯏꯅ ꯎꯕ꯭ꯔꯣ? ꯇꯧꯅꯤꯡꯕ ꯃꯑꯣꯡꯗ, ꯁꯥꯟꯅꯅꯤꯡꯕ ꯃꯑꯣꯡꯗ ꯍꯦꯛꯇ ꯁꯥꯟꯅꯕ ꯌꯥꯕ꯭ꯔꯣ? ꯅꯣꯛꯄꯨ ꯅꯣꯛꯅꯤꯡꯉꯤ꯫ ꯀꯥꯟꯅꯕ ꯐꯪꯗ꯭ꯔꯕ ꯃꯇꯝꯗ ꯃꯤ ꯑꯃꯒꯤ ꯄꯨꯟꯁꯤꯕꯨ ꯀꯩꯁꯨ ꯂꯩꯇꯅ ꯈꯟꯕ ꯑꯉꯛꯄꯅꯤ꯫ ꯍꯩ, ꯅꯪꯅ ꯉꯥꯡꯉꯤꯗꯣ ꯑꯩꯉꯣꯟꯗꯔ ꯍꯥ? ꯅꯪ ꯃꯤ ꯎꯁꯤꯠꯇꯦꯅꯦ ꯍꯥ ꯑꯩꯉꯣꯟꯗ? ꯄ꯭ꯂꯦꯠꯁꯤꯅ ꯅꯃꯥꯏꯗꯣ ꯀꯜꯂꯨꯔ ꯍꯥ?" ꯃꯦꯝꯆꯥ ꯑꯦꯛꯇꯤꯡ ꯇꯧꯔꯒ, "ꯅꯪꯅ ꯄ꯭ꯂꯦꯠ ꯊꯣꯝꯒꯦ ꯍꯥꯏꯔꯒ ꯑꯩꯅ ꯍꯥꯒꯠꯆꯕ ꯍꯣꯠꯂꯒ ꯂꯩꯇꯥꯔꯦꯅꯦ ꯍꯥ? ꯍꯥ? ꯖꯒꯣꯏ ꯁꯥ ꯂꯩꯇꯥꯔꯦꯕ ꯍꯥ? ꯃꯁꯤ, ꯃꯁꯤ, ꯃꯤ ꯀꯌꯥꯝ ꯎꯁꯤꯠꯇ꯭ꯔꯤꯅꯣ ꯌꯦꯡꯉꯨꯅꯦ꯫ ꯎꯁꯤꯠꯇ꯭ꯔꯦ, ꯅꯪ ꯀꯩꯗꯧꯒꯦ ꯍꯥꯏꯅꯣ? ꯅꯪ ꯀꯩꯗꯧꯒꯦ ꯍꯥꯏꯅꯣꯕ? ꯌꯨꯝꯒꯤ ꯃꯧ ꯑꯃꯗ ꯃꯅꯦꯝ ꯑꯃꯅ ꯀꯔꯝꯕ ꯋꯥꯍꯩ ꯋꯥꯇꯥ ꯎꯠꯅꯤ ꯈꯪꯗꯕ ꯅꯪꯕꯨ ꯑꯩꯅ ꯀꯔꯤꯒꯤ ꯎꯁꯤꯠꯇꯣꯏꯕ? ꯃꯁꯤ, ꯃꯁꯤ, ꯂꯋꯥꯏ ꯂꯦꯝꯐꯨꯁꯤꯅꯅꯦ ꯈꯣꯡꯄꯥꯛꯁꯤꯅ ꯆꯕꯦꯠ ꯆꯕꯦꯠ ꯅꯦꯠꯅꯤꯡꯉꯦꯗꯀꯣ꯫ ꯁꯦ, ꯁꯦ, ꯅꯦꯠꯄꯤꯔꯣ, ꯅꯦꯠꯄꯤꯔꯣ, ꯁꯦ, ꯅꯦꯠꯄꯤꯔꯣ꯫" ꯂꯣꯏꯗꯥꯡ ꯄ꯭ꯔꯞ ꯄ꯭ꯔꯞ ꯃꯦꯝꯆꯥꯒꯤ ꯅꯥꯛꯇ ꯆꯦꯟꯁꯤꯜꯂꯛꯂꯒ ꯃꯦꯝꯆꯥꯒꯤ ꯃꯁꯝꯗꯨ ꯐꯣꯏꯒꯦ ꯇꯧꯏ꯫ ꯃꯦꯝꯆꯥꯅ ꯂꯣꯏꯗꯥꯡꯕꯨ ꯂꯥꯛꯇꯨꯅ ꯏꯟꯊꯣꯛꯈꯤ꯫ ꯑꯌꯣ ꯏꯃꯥ! ꯃꯦꯝꯆꯥꯅ, ꯀꯝ ꯑꯣꯟ, ꯂꯥꯛꯑꯣ, ꯂꯥꯛꯑꯣ, ꯍꯧꯒꯠꯂꯣꯅꯦ꯫ ꯅꯤꯌꯣꯝ ꯈꯪꯗ꯭ꯔꯗꯤ ꯊꯛ ꯈꯥ ꯃꯊꯧ ꯇꯥꯗꯦ꯫ ꯏꯆꯥꯅꯨꯄꯤꯗ ꯑꯣꯠꯈꯤꯕꯗꯨꯒꯤ ꯃꯃꯜꯅꯤ꯫ ꯂꯣꯏꯗꯥꯡ ꯍꯟꯗꯦ, ꯄ꯭ꯔꯞ ꯄ꯭ꯔꯞ ꯑꯃꯨꯛ ꯍꯧꯒꯠꯂꯛꯂꯒ ꯃꯦꯝꯆꯥꯒꯤ ꯅꯥꯛꯇ ꯄꯥꯏꯁꯤꯜꯂꯛꯏ꯫ ꯃꯦꯝꯆꯥꯅ, ꯍꯟꯗꯛꯇꯤ ꯃꯦꯔꯤ ꯀꯣꯝꯒꯤ ꯀꯤꯛ ꯇꯧꯁꯤꯟꯒꯦ, ꯑꯣꯂꯦꯝꯄꯤꯛ ꯌꯧꯅꯕ ꯂꯪꯁꯤꯟꯒꯦ꯫ ꯌꯦꯡꯕꯗ ꯀꯨꯝꯍꯩ ꯑꯃꯅꯤ ꯇꯧꯅꯔꯤꯕ ꯑꯅꯤꯗꯨ꯫ ꯂꯣꯏꯗꯥꯡꯅ, ꯃꯁꯛꯅ ꯃꯔꯣꯜ ꯑꯃ ꯊꯤꯔꯤꯕ, ꯃꯁꯥꯅ ꯃꯔꯣꯜ ꯑꯃ ꯄꯥꯔꯤꯕ, ꯈꯪꯅꯤ ꯅꯪ꯫ ꯄꯥꯏꯁꯤꯜꯂꯛꯏ ꯂꯣꯏꯗꯥꯡ ꯍꯟꯗꯛꯁꯨ ꯃꯦꯝꯆꯥꯒꯤ ꯃꯥꯏꯀꯩ ꯇꯝꯅ꯫ ꯑꯗꯨꯕꯨ ꯎꯄꯥꯏ ꯂꯩꯇꯦ ꯂꯣꯏꯗꯥꯡ꯫ ꯃꯁꯥꯗꯨ ꯐ꯭ꯂꯣꯔꯗꯨꯗ ꯎꯞꯁꯤꯟꯗꯨꯅ ꯇꯥꯈꯤꯕ꯫ ꯃꯦꯝꯆꯥꯅ, ꯇꯁ, ꯀꯝꯗꯧꯏ? ꯄꯥꯟꯕ꯭ꯔꯥ ꯆꯩꯅꯥꯗꯣ? ꯃꯗꯨ ꯈꯪꯉꯨ꯫ ꯋꯥꯈꯜ ꯈꯟꯕ ꯉꯝꯗꯕ ꯃꯤ ꯃꯆꯥ ꯅꯣꯏꯗꯤ꯫ ꯃꯇꯨꯡ ꯀꯔꯤꯒꯨꯝꯕ ꯏꯆꯥꯅꯨꯄꯤꯗ ꯑꯣꯠꯂꯦ ꯍꯦꯛ ꯇꯥꯔꯕ, ꯅꯨꯡꯉꯥꯏꯅꯤ, ꯄ꯭ꯂꯥꯅꯦꯠ ꯕꯥꯎꯟꯗꯔꯤ ꯂꯥꯟꯒꯗꯕꯅꯤ ꯃꯊꯪꯗꯤ꯫ ꯃꯦꯝꯆꯥ ꯑꯁꯤ ꯍꯥꯏꯗꯨꯅ ꯐꯠ ꯊꯣꯛꯈ꯭ꯔꯦ꯫ ꯂꯣꯏꯗꯥꯡꯅ, ꯑꯌꯣ ꯃꯥ, ꯑꯌꯣ ꯁꯤꯔꯦ꯫ ꯀꯩꯅꯣ ꯁꯤꯗꯤ? ꯄꯨꯔꯥ ꯌꯣꯠꯅꯤꯅ꯫ ꯑꯌꯣ! ꯗꯗꯥ꯫ ꯂꯩꯁꯅꯥ ꯋꯥ ꯃꯈꯥ ꯇꯥꯈꯤꯗ꯭ꯔꯦ, ꯇꯨꯃꯤꯟ ꯂꯩꯈ꯭ꯔꯦ꯫ ꯃꯉꯥꯜꯒꯤ ꯅꯥꯛꯇ ꯐꯝꯂꯒ, ꯃꯉꯥꯜ ꯐꯣꯟ ꯌꯦꯡꯂꯝꯕꯗꯒꯤ ꯂꯩꯁꯅꯥꯗ ꯐꯠ ꯃꯤꯠꯌꯦꯡ ꯊꯝꯂꯛꯂꯒ ꯅꯣꯛꯐꯦꯠ ꯇꯧꯅ ꯍꯥꯏꯔꯛꯏ꯫ ꯀꯩ ꯍꯥꯏꯅꯤꯡꯒꯦ ꯅꯪꯕꯣ? ꯗꯗꯥ꯫ ꯃꯉꯥꯜ ꯐꯣꯟꯗꯨ ꯊꯝꯂꯒ ꯂꯩꯁꯅꯥꯒꯤ ꯃꯅꯥꯛꯇ ꯆꯪꯁꯤꯜꯂꯒ ꯂꯩꯁꯅꯥꯕꯨ ꯁꯨꯀꯣꯟ ꯀꯣꯟꯁꯤꯜꯂꯤ꯫ ꯀꯩ ꯍꯥꯏꯅꯤꯡꯒꯦ ꯅꯪꯕꯣ? ꯗꯗꯥꯅ ꯀꯧꯔꯤꯁꯦ ꯇꯥꯗ꯭ꯔꯕꯣ ꯅꯪꯕꯨ ꯊꯋꯥꯏ? ꯗꯗꯥ, ꯑꯩ ꯗꯗꯥꯗ ꯋꯥ ꯑꯝꯇ꯫ ꯃꯉꯥꯜ ꯀꯣꯜꯂꯤꯕꯗꯨ ꯐꯠ ꯊꯥꯗꯣꯛꯏ, ꯑꯗꯨꯒ ꯂꯩꯁꯅꯥꯗ ꯄꯨꯛꯅꯤꯡ ꯆꯪꯅ ꯌꯦꯡꯂꯒ ꯍꯥꯏꯔꯛꯏ꯫ ꯍꯥꯏꯌꯣ, ꯀꯩ ꯋꯥꯅꯣ ꯅꯪꯅ ꯍꯥꯏꯅꯤꯡꯂꯤꯕꯣ? ꯗꯗꯥ, ꯗꯗꯥ ꯁꯥꯎꯒꯗ꯭ꯔꯥ? ꯃꯉꯥꯜ ꯅꯣꯛꯂꯒ, ꯍꯩꯃꯥ, ꯊꯋꯥꯏ, ꯗꯗꯥꯒꯤ ꯊꯋꯥꯏ, ꯅꯪꯁꯦ ꯀꯃꯥꯏ ꯉꯥꯡꯅꯅꯤ? ꯌꯥꯝ ꯅꯨꯡꯁꯤꯌꯦ ꯅꯪꯁꯦ꯫ ꯀꯩꯒꯤꯅꯣ ꯁꯤꯕꯣ? ꯁꯥꯎꯔꯣꯏꯕꯁꯦ, ꯍꯥꯏꯌꯣ꯫ ꯂꯩꯁꯅꯥ ꯃꯤꯠꯂꯨ ꯄꯤꯔꯥꯡ ꯏꯍꯧꯔꯛꯅ ꯇꯞꯅ ꯍꯥꯏꯔꯛꯏ, ꯗꯗꯥ, ꯗꯗꯥ ꯂꯨꯍꯣꯡꯅꯕ ꯇꯧꯔꯁꯦ꯫ ꯃꯉꯥꯜ ꯅꯣꯛꯂꯝꯕ ꯃꯥꯏꯊꯣꯡꯗꯨ ꯈꯪꯍꯧꯗꯦ ꯐꯠ ꯍꯟꯖꯤꯟꯈꯤ꯫ ꯀꯩꯅꯣ ꯅꯪ ꯉꯥꯡꯉꯤꯗꯣ? ꯅꯠꯇꯦ, ꯀꯔꯤꯅꯣꯕ ꯅꯪꯅ ꯗꯗꯥꯗ ꯉꯁꯤ ꯍꯥꯏꯔꯤꯁꯦ? ꯗꯗꯥ, ꯑꯩ ꯃꯇꯤꯛ ꯆꯥꯗꯦ꯫ ꯌꯦꯡꯉꯣ, ꯗꯗꯥꯗ ꯌꯦꯡꯉꯨ꯫" ꯂꯩꯁꯅꯥ ꯃꯥꯒꯤ ꯗꯗꯥꯗ ꯃꯄꯤ ꯏꯔꯥ ꯆꯦꯟꯅ ꯀꯤꯔꯨꯞ ꯀꯤꯔꯨꯞ ꯇꯧꯅ ꯌꯦꯡꯂꯛꯂꯤ꯫ "ꯈꯨꯝꯃꯣ, ꯑꯗꯨꯗꯤ ꯍꯥꯏꯌꯨ, ꯅꯪ ꯗꯗꯥ ꯅꯨꯡꯁꯤꯗꯦ ꯍꯥꯏꯅ꯫" ꯂꯩꯁꯅꯥ ꯈꯨꯝꯗꯦ, ꯂꯨꯞꯊꯗꯨꯅ ꯂꯩꯈ꯭ꯔꯦ꯫ "ꯂꯩꯁꯅꯥ, ꯅꯪꯅ ꯉꯁꯤ ꯗꯗꯥꯗ ꯍꯥꯏꯔꯤꯕ ꯋꯥ ꯃꯌꯥꯝꯁꯦ ꯀꯔꯤ ꯈꯜꯂꯒ ꯍꯥꯏꯔꯛꯏꯅꯣ ꯅꯪꯕꯣ? ꯀꯅꯥꯒꯤ ꯃꯇꯤꯛ ꯆꯥꯗꯕꯅꯣ ꯅꯪꯅ ꯍꯥꯏꯔꯤꯗꯨꯕꯣ?" ꯂꯩꯁꯅꯥ ꯍꯟꯗꯛꯇꯤ ꯀꯞꯂꯛꯂꯦ, ꯈꯥꯡꯕ ꯉꯝꯗ꯭ꯔꯦ ꯃꯄꯨꯔꯣꯏꯕꯒꯤ ꯋꯥꯍꯩꯗꯨꯗ꯫ "ꯑꯩꯅ ꯃꯔꯝ ꯑꯣꯏꯔꯒ ꯗꯗꯥꯒꯤ ꯄꯨꯟꯁꯤꯕꯨ ꯃꯥꯡꯍꯟꯕ ꯑꯩ ꯄꯥꯝꯗꯦ ꯗꯗꯥ꯫ ꯑꯩꯗꯤ ꯃꯇꯤꯛ ꯆꯥꯗꯕꯤꯅꯤ, ꯌꯨꯝꯁꯤꯒꯤ ꯆꯟꯅꯐꯝ ꯂꯩꯇ꯭ꯔꯕꯤ, ꯀꯥꯟꯅꯗ꯭ꯔꯕ ꯑꯀꯪꯕ ꯄꯥꯝꯕꯤꯅꯤ꯫ ꯗꯗꯥ ꯂꯨꯍꯣꯡꯕꯤꯔꯣ꯫" ꯂꯩꯁꯅꯥ ꯋꯥꯍꯩ ꯑꯁꯤ ꯍꯥꯏꯗꯨꯅ ꯐꯨꯛ ꯍꯧꯒꯠꯈ꯭ꯔꯦ꯫ ꯃꯉꯥꯜꯁꯨ ꯐꯨꯛ ꯍꯧꯒꯠꯂꯛꯏ꯫ ꯑꯗꯨꯒ ꯂꯩꯁꯅꯥꯒꯤ ꯃꯥꯡ ꯊꯥꯅ ꯂꯦꯞꯂꯒ ꯃꯈꯨꯠ ꯑꯅꯤꯗꯨꯅ ꯂꯩꯁꯅꯥꯒꯤ ꯄꯥꯝꯕꯣꯝ ꯑꯅꯤꯗ ꯄꯥꯏꯗꯨꯅ ꯍꯥꯏꯔꯛꯏ꯫ "ꯑꯩ ꯁꯤꯈ꯭ꯔꯣ ꯍꯥꯏꯕ꯭ꯔꯥ? ꯅꯪ ꯄꯦꯜꯂꯗ꯭ꯔꯥ ꯑꯗꯨꯅ? ꯗꯗꯥꯅ ꯁꯤꯔꯒ ꯅꯪꯅ ꯅꯨꯡꯉꯥꯏꯅꯤ ꯍꯥꯏꯔꯗꯤ ꯗꯗꯥ ꯈꯨꯗꯛꯁꯤꯗ ꯁꯤꯕ ꯉꯝꯒꯅꯤ꯫" "ꯀꯩꯅꯣꯗ ꯗꯗꯥꯅ ꯍꯥꯏꯔꯤꯗꯨꯕꯣ?" ꯃꯉꯥꯜ ꯅꯣꯛꯐꯦꯠ ꯇꯧꯔꯒ ꯂꯩꯁꯅꯥꯒꯤ ꯁꯤꯟꯊꯔꯛꯂꯤꯕ ꯃꯄꯤꯗꯨ ꯇꯩꯊꯣꯛꯄꯤꯔꯤ꯫ "ꯁꯦ, ꯀꯞꯀꯅꯨ꯫ ꯗꯗꯥ ꯁꯥꯎꯍꯟꯒꯅꯨ꯫ ꯗꯗꯥ ꯋꯥ ꯍꯥꯏꯒꯦꯁꯦ꯫ ꯗꯗꯥꯒꯤ ꯏꯐꯝꯗ ꯃꯇꯤꯛ ꯆꯥꯕ ꯆꯥꯗꯕ ꯀꯩꯁꯨ ꯈꯦꯠꯅꯕ ꯂꯩꯇꯦ ꯂꯩꯁꯅꯥ꯫ ꯀꯩꯒꯤꯅꯣ ꯅꯁꯥꯅ ꯅꯁꯥꯕꯨ ꯃꯇꯤꯛ ꯆꯥꯗꯦ ꯍꯟꯊꯅ ꯈꯜꯂꯤꯕ? ꯗꯗꯥꯒꯤ ꯏꯐꯝꯗ ꯃꯄꯥꯟ ꯊꯣꯡꯒꯤ ꯀꯨꯌꯣꯝꯅ ꯃꯤꯠ ꯊꯛꯀꯗꯕ ꯅꯠꯇꯦ꯫ ꯅꯪꯒꯤ ꯑꯁꯦꯡꯕ ꯃꯒꯨꯟ, ꯃꯤꯅꯨꯡꯁꯤ, ꯅꯪꯅ ꯗꯗꯥꯕꯨ ꯊꯥꯖꯕ, ꯅꯨꯡꯁꯤꯕ, ꯃꯁꯤꯅꯤ ꯗꯗꯥꯅ ꯄꯥꯝꯂꯤꯕ, ꯃꯁꯤꯈꯛ꯫ ꯑꯇꯩ ꯑꯍꯦꯟꯕ ꯗꯗꯥ ꯀꯩꯁꯨ ꯃꯤꯍꯧꯕ ꯀꯜꯂꯛꯄ ꯂꯩꯇꯦ꯫ ꯅꯪꯅ ꯗꯗꯥꯗ ꯉꯁꯤ ꯍꯥꯏꯔꯤꯕ ꯋꯥꯗꯣ ꯗꯗꯥ ꯈꯔ ꯅꯨꯡꯉꯥꯏꯇꯦ꯫ ꯃꯇꯨꯡꯗ ꯑꯃꯨꯛ ꯍꯟꯅ ꯍꯥꯏꯒꯅꯨꯀꯣ꯫ ꯈꯪꯕ꯭ꯔꯥ ꯊꯋꯥꯏ?" ꯂꯩꯁꯅꯥ ꯀꯞꯅ ꯀꯞꯅ ꯃꯄꯨꯔꯣꯏꯕꯒꯤ ꯃꯊꯥꯗ ꯆꯦꯠꯅ ꯀꯣꯟꯁꯤꯜꯂꯤ꯫ "ꯗꯗꯥ꯫"